mayambu taramna oksari ngasisu nungairaba phunga wari ama puduna laksari. Phunga wari asigi maming LAINA PIBA TOMBAGI NUPI. Phunga wari asibu ibirakpa Unisun Laikhuram. Haujik taminarasi nungairaba phunga wari LAINA PIBA TOMBAGI NUPI. Thaina mamangaida hidinga lalonba tomba kauba nupa ama khul amada lairammi. Tomba mahaki mayumda mathanta laijai. Magini haibada hanna yengbada kana amata lairamde. Suba nomba yamna kalammi. Hidinga lalonba chatuna sel tanduna magi pusidu yamna nungaina laijarammi. Adubu mahak luhonglage haibagi wakhaldi suklai leite. Magi haibabu thabak suduna sel tanba asitane. Nongmadi mahakna mahaka angang oiringaidagi yamna luna tinajaba laikai aduda leiba modhu kauba usuba matau amagi mayomda salammi. Usufam aduda phamduna wari sanarammi. Tomba na hai. Itawbu nungaibiri bro. Nungairi. Usuduna aisu sel khara khara tansinba ngamle handakti. Adudi yamna phaba wani ne. Aigidi langphaida koina satpanina amaromdadi yamna waida. Ho nungaina lainanaba nupi ama kok thijelodana nahana thiba yarabani. Aina su nangonda hanjin haikrabani. Nangna yaba kauba leite do. Ai nupi thiraroida. Karigino haribasibo nate nangbo masak thiba nuparo. Adugi nateda sum thiraroigi haidana khalliba. Modhu munna yengi. Madu hekta yabrada. Nang ai sahi amatani. Yengo. Aigidi haujik isa ama yauriba se sahi manga taruk sure. Adumaina nang adum laibadi yaroi ko. Itaw, ai thiraroida. Punsi se asumna asumle lage. Matang asida modhugi nupi laima mafam aduda sanglaktuna haire. Makhoi pabung sak loire sak sathuk Nupi, ay ngayhak leraga sagi. Ngayhak itaw ga wari sana kige ko. Ho, nasano pa asina, nangga saga ni haidana ningay tauriye, adugine. Ihe, ontok panida, ay gisano pa sidi. Magi haunabi, ningay tawduna lehore, amukta lakpiyo. Yare, salo, sangam mo, ay laklage. Tomba na hai. Itaw di, nupi naga seba tauraga, yamna nungay na bu lairaba maleda. Nungay ba haiba bu itaw. Ay ginupi na ahaw ba matel mayam ama thonglakni. Madu ay na loina sani. Yamna nungay rida. Ay gi haiba bu yumgi thabakti amata yaudre. Sida ay na usuraga sel taliba asitani. Isano pa sinaga marol ama nung siriba. Nang suhayeng yum palakanda kanglakani. Tomba na khomme. Pare itaw, nangsu sak sathok luro. Aisu hankrage. Asumna hainaduna tomba mayumda hankre. Mayum hek yaubaga sakhumda sangduna phamlaga wakhan khalamme. Itaw modhudi magi nupinaga seba tawdana yamna nungaina laini. Aduga aina ithanta yum asida. Haujik ayuki saksu thongdri aidi. Karigumba aisu nupiga lairabadi chak ensang thongbasi mana loinamak tawdori baniko. Nate aibo nupi thiradrane. Thiroi. Ai nupi thiro. Aina thokpa tawni. Asumna haijaduna sak thongdoktuna saramme. Mangolda amuk phamduna mahak wakhal khalamme. Numit khudingki asum mataw modhuna magi nupi amasung masaga yamna nungaina leiba uba matawduda magi thamoidasu ihul ama phaurakhe. Taibang miyoibagi haunasa yumling khulingduna leiba haibadu masada apamba phaurakle. Numidangni tomba sak sadaba makai phamungda tumduna wakhal kaya ama khalamme. Aisu aigi nupi ama lairabadi yamna nungaini ko. Aina thabak suba satlubagi awaba kaya phauriba kaise yumda hek halakpa matamda mahakpu urabadi soidana phagani se. Phare. Adudi ai hayengmak
ꯏꯇꯥꯎꯒꯤ ꯃꯅꯥꯛꯇ ꯆꯠꯂꯒꯦ ꯑꯗꯨꯒ ꯃꯥꯒꯤ ꯃꯐꯝꯗ ꯑꯩꯒꯤꯗꯃꯛ ꯎꯅ ꯌꯥꯝꯅ ꯐꯖꯕ ꯅꯨꯄꯤ ꯑꯃ ꯁꯥꯕꯤꯔꯣ ꯍꯦꯛꯇ ꯍꯥꯏꯔꯒꯦ ꯃꯥꯁꯨ ꯁꯣꯏꯗꯅ ꯑꯩꯅ ꯍꯥꯏꯔꯛꯄ ꯋꯥ ꯑꯁꯤꯗ ꯌꯥꯔꯛꯀꯅꯤꯗ ꯑꯁꯨꯝꯅ ꯋꯥꯈꯜꯗ ꯆꯞ ꯌꯨꯡꯅ ꯈꯟꯈ꯭ꯔꯦ ꯃꯊꯪꯒꯤ ꯅꯨꯃꯤꯠꯇ ꯃꯇꯥꯎ ꯃꯣꯙꯨꯒꯤ ꯃꯅꯥꯛꯇ ꯆꯠꯂꯝꯃꯤ ꯑꯗꯨꯒ ꯃꯣꯙꯨꯗ ꯃꯍꯥꯛꯀꯤ ꯎꯅ ꯅꯨꯄꯤ ꯑꯃ ꯁꯥꯕꯤꯌꯨ ꯍꯥꯏꯔꯝꯃꯤ ꯋꯥꯐꯝ ꯑꯁꯤ ꯇꯥꯕꯗ ꯃꯣꯙꯨꯅ ꯅꯣꯛꯂꯒ ꯍꯥꯏꯔꯝꯃꯤ ꯏꯇꯥꯎ ꯀꯔꯤꯒꯤꯅꯣ ꯎꯅ ꯅꯨꯄꯤ ꯁꯥꯗꯧꯔꯤꯕꯗꯤ ꯏꯇꯥꯎ ꯃꯗꯣ ꯑꯩꯒꯤ ꯅꯨꯄꯤ ꯑꯣꯏꯅ ꯊꯝꯒꯦ ꯍꯦꯔꯥ ꯏꯇꯥꯎ ꯅꯥꯇꯩ ꯆꯥꯗꯕ ꯋꯥ ꯎꯅ ꯀꯃꯥꯏꯅꯕꯨ ꯅꯨꯄꯤ ꯑꯣꯏꯅ ꯊꯝꯗꯧꯔꯤꯕꯅꯣ ꯃꯗꯨ ꯆꯠꯅꯕ ꯌꯥꯕ ꯋꯥ ꯅꯠꯇꯦꯗ ꯑꯗꯨꯒꯤ ꯁꯔꯨꯛꯄꯨꯗꯤ ꯅꯨꯄꯤ ꯑꯃ ꯑꯣꯏꯅ ꯊꯤꯁꯤ ꯏꯇꯥꯎ ꯑꯩ ꯑꯗꯨꯝꯅ ꯇꯧꯕ ꯄꯥꯝꯗꯦ ꯑꯩꯅ ꯍꯥꯏꯔꯤꯕ ꯋꯥꯐꯝꯁꯦ ꯏꯇꯥꯎꯅ ꯑꯃꯨꯛꯇꯗꯤ ꯌꯥꯕꯤꯌꯨ ꯀꯩꯗꯧꯕꯒꯦ ꯃꯣꯙꯨꯅ ꯈꯨꯝꯃꯤ ꯑꯩꯕꯨ ꯏꯇꯥꯎ ꯅꯪꯒꯤ ꯑꯋꯥꯃꯜꯗꯣ ꯑꯩꯅ ꯆꯞ ꯆꯥꯅ ꯄꯤꯅꯤ ꯃꯁꯤꯃꯇꯪꯗꯤ ꯅꯪꯅ ꯑꯩꯒꯤꯗꯃꯛꯇ ꯇꯧꯕꯤꯗꯕ ꯌꯥꯗ꯭ꯔꯦ ꯑꯁꯨꯝꯅ ꯃꯇꯥꯎ ꯇꯣꯝꯕꯅ ꯌꯥꯝꯅ ꯀꯟꯅ ꯍꯥꯏꯔꯕ ꯑꯁꯤꯗ ꯀꯣꯟꯅꯊꯪꯗꯗꯤ ꯃꯣꯙꯨꯁꯨ ꯃꯉꯛ ꯅꯣꯝꯗꯨꯅ ꯌꯥꯔꯦ ꯍꯥꯏꯅ ꯈꯨꯝꯃꯤ ꯑꯁꯨꯝꯅ ꯋꯥꯔꯤ ꯁꯥꯟꯅꯗꯨꯅ ꯇꯣꯝꯕ ꯃꯌꯨꯝꯗ ꯍꯜꯂꯛꯂꯝꯃꯤ ꯃꯇꯥꯎ ꯃꯣꯙꯨꯅ ꯃꯥꯒꯤ ꯎꯒꯤ ꯅꯨꯄꯤ ꯑꯃ ꯁꯥꯕꯤꯔꯒꯅꯤ ꯍꯥꯏꯅ ꯍꯥꯏꯔꯕꯗ ꯃꯍꯥꯛ ꯍꯔꯥꯎꯕꯅ ꯂꯣꯏꯈ꯭ꯔꯦ ꯃꯍꯥꯛ ꯅꯨꯃꯤꯠ ꯃꯁꯤꯡ ꯊꯤꯗꯨꯅ ꯂꯩꯔꯝꯃꯤ ꯅꯨꯃꯤꯠ ꯅꯤꯅꯤ ꯍꯨꯝꯅꯤ ꯂꯩꯔꯒ ꯃꯇꯥꯎ ꯃꯣꯙꯨꯒꯤ ꯃꯅꯥꯛꯇ ꯑꯃꯨꯛ ꯆꯠꯂꯝꯃꯤ ꯑꯗꯨꯒ ꯍꯪꯂꯝꯃꯤ ꯏꯇꯥꯎ ꯑꯩꯒꯤ ꯎꯒꯤ ꯅꯨꯄꯤꯗꯨꯕꯨ ꯁꯥꯕ ꯂꯣꯏꯕꯤꯔꯕ꯭ꯔꯥ ꯏꯇꯥꯎ ꯁꯥꯕ ꯂꯣꯏꯗ꯭ꯔꯤ ꯈꯔ ꯋꯥꯠꯂꯤ ꯑꯀꯣꯏꯕ ꯑꯗꯨꯗ ꯀꯣꯌꯪ ꯌꯦꯡꯉꯤ ꯏꯇꯥꯎ ꯃꯍꯥꯛꯇꯨ ꯂꯩꯕ ꯎꯗꯦꯅ ꯀꯗꯥꯏꯋꯥꯏꯗ ꯊꯝꯕꯒꯦ ꯍꯧꯖꯤꯛꯇꯤ ꯁꯥꯕ ꯂꯣꯏꯗ꯭ꯔꯤꯕꯅꯤꯅ ꯌꯦꯡꯕ ꯌꯥꯗ꯭ꯔꯤ ꯍꯌꯦꯡ ꯁꯥꯕ ꯄꯨꯡꯂꯣꯏ ꯂꯣꯏꯔꯕ ꯀꯥꯟꯗ ꯌꯦꯡꯂꯣ ꯑꯁꯨꯝꯅ ꯍꯥꯏꯅꯔꯝꯃꯤ ꯇꯣꯝꯕ ꯃꯌꯨꯝꯗ ꯍꯜꯂꯛꯂꯦ ꯇꯧꯐꯝ ꯆꯥꯐꯝ ꯈꯪꯗꯅ ꯅꯨꯃꯤꯠ ꯅꯤꯅꯤ ꯑꯃꯒ ꯂꯩꯔꯝꯃꯤ ꯍꯨꯝꯅꯤ ꯁꯨꯕ ꯅꯨꯃꯤꯠꯇ ꯑꯃꯨꯛ ꯃꯇꯥꯎ ꯃꯣꯙꯨꯒꯤ ꯃꯅꯥꯛꯇ ꯆꯠꯂꯝꯃꯤ ꯑꯗꯨꯒ ꯑꯃꯨꯛ ꯍꯪꯂꯝꯃꯤ ꯏꯇꯥꯎ ꯑꯩꯒꯤ ꯎꯒꯤ ꯅꯨꯄꯤꯗꯨꯕꯨ ꯁꯥꯕ ꯂꯣꯏꯔꯕ꯭ꯔꯣ ꯃꯣꯙꯨꯅ ꯈꯨꯝꯃꯤ ꯂꯣꯏꯔꯦ ꯏꯇꯥꯎ ꯅꯪꯒꯤ ꯅꯅꯥꯛꯇ ꯂꯣꯏꯔꯦ ꯍꯥꯏꯒꯦ ꯍꯥꯏꯗꯅ ꯑꯩꯁꯨ ꯂꯥꯛꯀꯦ ꯇꯧꯔꯝꯂꯤꯕꯅꯤ ꯂꯣꯏꯔꯦ ꯍꯥꯏꯅ ꯍꯥꯏꯔꯛꯄ ꯑꯁꯤꯗ ꯇꯣꯝꯕ ꯍꯔꯥꯎꯕꯅ ꯂꯣꯏꯈ꯭ꯔꯦ ꯍꯧꯒꯠꯇꯨꯅ ꯎꯅ ꯁꯥꯕ ꯅꯨꯄꯤ ꯑꯗꯨꯒꯤ ꯃꯅꯥꯛꯇ ꯆꯪꯁꯤꯜꯂꯝꯃꯤ ꯎꯅ ꯁꯥꯕ ꯅꯨꯄꯤ ꯑꯗꯨ ꯌꯦꯡꯕꯗ ꯃꯁꯛ ꯃꯇꯧ ꯌꯥꯝꯅ ꯐꯖꯕꯤ ꯅꯨꯄꯤ ꯑꯃ ꯍꯥꯏꯕꯗꯨ ꯑꯣꯏꯔꯝꯃꯤ ꯇꯣꯝꯕ ꯃꯍꯥꯛꯀꯤ ꯊꯃꯣꯏꯅ ꯍꯦꯛ ꯄꯥꯝꯖꯕ ꯈꯣꯏꯗꯥꯖꯕ ꯁꯛꯇꯝ ꯍꯥꯏꯕꯗꯨ ꯑꯣꯏꯔꯝꯃꯤ ꯃꯍꯥꯛ ꯍꯔꯥꯎꯕꯅ ꯉꯝꯈꯩ ꯂꯩꯈꯤꯗ꯭ꯔꯦ ꯏꯇꯥꯎ ꯅꯪꯅ ꯑꯩꯒꯤꯗꯃꯛ ꯁꯥꯕꯤꯔꯤꯕ ꯁꯦꯝꯕꯤꯔꯤꯕ ꯎꯒꯤ ꯅꯨꯄꯤꯁꯦ ꯌꯥꯝꯅ ꯐꯖꯔꯦ ꯃꯁꯛꯁꯨ ꯌꯥꯝꯅ ꯐꯖꯔꯦ ꯑꯁꯤ ꯍꯥꯏꯔꯒ ꯁꯦꯜ ꯈꯔ ꯑꯃ ꯂꯧꯊꯣꯛꯇꯨꯅ ꯃꯇꯥꯎꯗ ꯄꯤꯔꯝꯃꯤ ꯁꯦ ꯏꯇꯥꯎ ꯅꯪꯒꯤ ꯑꯋꯥꯃꯜꯅꯤ ꯌꯥꯔꯦ ꯅꯍꯥꯟꯁꯨ ꯅꯪꯅ ꯃꯌꯥꯝ ꯑꯃ ꯄꯤꯔꯝꯂꯤꯕꯗꯨꯗꯤ ꯑꯩ ꯂꯧꯔꯣꯏꯀꯣ ꯏꯇꯥꯎ ꯂꯧꯗꯕ ꯌꯥꯗꯦ ꯁꯦ ꯂꯧꯁꯤꯜꯂꯨ ꯑꯁꯨꯝꯅ ꯍꯥꯏꯗꯨꯅ ꯌꯥꯝꯅ ꯍꯔꯥꯎꯅ ꯎꯅ ꯁꯥꯕ ꯅꯨꯄꯤ ꯑꯗꯨ ꯊꯥꯡꯗꯨꯅ ꯃꯌꯨꯝꯗ ꯄꯨꯔꯛꯂꯝꯃꯤ ꯃꯥꯒꯤ ꯂꯨꯈꯨꯝ ꯃꯅꯥꯛ ꯑꯗꯨꯋꯥꯏꯗ ꯅꯨꯄꯤꯗꯨ ꯊꯝꯃꯤ ꯑꯃꯔꯣꯝꯗ ꯇꯣꯝꯕ ꯃꯍꯥꯛꯅ ꯂꯝꯗ ꯍꯤꯗꯤꯡꯒꯥ ꯂꯂꯣꯟꯕ ꯆꯠꯄ ꯃꯇꯝꯗ ꯅꯨꯄꯤꯅ ꯁꯦꯠꯅꯅꯕ ꯐꯅꯦꯛ ꯐꯤꯔꯣꯜ ꯈꯔꯁꯨ ꯍꯥꯟꯅꯅ ꯂꯩꯁꯤꯟꯗꯨꯅ ꯊꯝꯖꯩ ꯃꯗꯨꯕꯨ ꯎꯄꯨ ꯃꯅꯨꯡꯗꯒꯤ ꯂꯧꯊꯣꯛꯇꯨꯅ ꯎꯒꯤ ꯃꯤꯇꯝ ꯑꯗꯨꯗ ꯅꯤꯡꯊꯤꯅ ꯁꯦꯠꯆꯤꯟꯕꯤꯔꯦ ꯁꯛꯇꯝ ꯑꯗꯨꯕꯨ ꯃꯍꯥꯛꯅ ꯅꯣꯛꯐꯦꯠ ꯇꯧꯔꯒ ꯑꯃꯨꯛ ꯌꯦꯡ ꯆꯦꯞꯂꯒ ꯑꯃꯨꯛ ꯌꯦꯡ ꯐꯝꯂꯒ ꯑꯃꯨꯛ ꯌꯦꯡ ꯇꯨꯝꯂꯒ ꯑꯃꯨꯛ ꯌꯦꯡ ꯇꯧꯗꯨꯅ ꯂꯩꯖꯔꯝꯃꯤ ꯇꯁꯦꯡꯅ ꯃꯍꯥꯛ ꯎꯒꯤ ꯃꯤꯇꯝ ꯑꯗꯨꯗ ꯄꯨꯡꯉꯥꯎ ꯉꯥꯎꯈ꯭ꯔꯦ ꯁꯛꯇꯝ ꯑꯗꯨꯕꯨ ꯃꯍꯥꯛꯅ ꯑꯁꯥꯕ ꯑꯃ ꯅꯠꯇꯦ ꯑꯁꯦꯡꯕꯅꯤ ꯍꯥꯏꯅ ꯐꯥꯎꯕ ꯈꯟꯈ꯭ꯔꯦ ꯃꯤꯇꯝ ꯑꯗꯨꯕꯨ ꯃꯍꯥꯛꯅ ꯌꯥꯝꯅ ꯂꯨꯅꯁꯨ ꯇꯧꯖꯔꯝꯃꯤ ꯃꯤꯇꯝ ꯑꯗꯨꯒꯤ ꯋꯥꯈꯜꯗ ꯃꯍꯥꯛ ꯆꯥꯒꯅꯤ ꯊꯛꯀꯅꯤ ꯈꯪꯈꯤꯗ꯭ꯔꯦ ꯊꯕꯛ ꯏꯟꯈꯥꯡ ꯁꯨꯒꯅꯤ ꯍꯥꯏꯕꯁꯨ ꯁꯨꯛꯈꯪ ꯍꯦꯛ ꯈꯪꯈꯤꯗ꯭ꯔꯦ ꯅꯨꯃꯤꯠ ꯈꯔꯅꯤꯗꯤ ꯌꯨꯝꯗꯒꯤ ꯃꯄꯥꯜ ꯁꯨꯛꯊꯣꯛ ꯍꯦꯛ ꯊꯣꯛꯇꯅ ꯎꯒꯤ ꯃꯤꯇꯝ ꯑꯗꯨꯗ ꯌꯦꯡꯖꯗꯨꯅ ꯂꯩꯔꯝꯃꯤ ꯑꯁꯨꯝꯅ ꯅꯨꯃꯤꯠ ꯈꯔꯅꯤ ꯍꯧꯖꯤꯟꯈ꯭ꯔꯕ ꯃꯇꯨꯡꯅꯤ ꯇꯣꯝꯕ ꯃꯊꯟꯇ ꯆꯥꯛ ꯊꯣꯡꯖꯔꯝꯃꯤ ꯑꯗꯨꯒ ꯃꯄꯥꯜꯗ ꯁꯠ ꯆꯦꯟꯊꯣꯛꯇꯨꯅ ꯊꯕꯛ ꯍꯜꯂꯛꯄ ꯁꯥꯗꯨꯅ ꯈꯣꯟꯖꯦꯜ ꯊꯣꯛꯅ ꯑꯁꯨꯝꯅ ꯍꯥꯏꯔꯝꯃꯤ ꯍꯥꯏ ꯇꯥꯔꯤꯕ꯭ꯔꯥ ꯅꯨꯄꯤ ꯑꯩ ꯊꯕꯛ ꯁꯨꯕ ꯍꯜꯂꯛꯂꯦꯍꯦ ꯊꯕꯛ ꯁꯨꯔꯨꯕꯒꯤ ꯏꯁꯤꯡ ꯌꯥꯝꯅ ꯈꯧꯔꯥꯡꯉꯤ ꯏꯁꯤꯡ ꯈꯨꯖꯥꯏ ꯑꯃꯠꯇ ꯄꯨꯊꯣꯔꯛꯎ ꯑꯁꯨꯝꯅ ꯍꯥꯏꯔꯒ ꯏꯃꯨꯡꯗ ꯄꯔꯞ ꯆꯪꯁꯤꯟꯈꯤ ꯑꯗꯨꯒ ꯏꯁꯤꯡ ꯈꯨꯖꯥꯏ ꯑꯃ ꯀꯟꯗꯨꯅ ꯄꯨꯊꯣꯔꯛꯂꯝꯃꯤ ꯑꯗꯨꯒ
नुपीगी मओंगदा हाइजरम्मे इसिंग हाइबदो मसिदा लेजरे धारीदा थमलगा मखादा अमुक कुमथरम्मे अदुगा हाइरम्मे कदाय कदाय अई इसिंग खौरांगबना लोइरबने अमुक्ता थक्के असुमना लौदुना थकलम्मे पेना थकलबा मतुंगदा हाइरकलम्मे हाउख्रेदा नंगना कलकपा इसिंगसे नते नंगबो अयुकी साका लोइख्रबरो लोइरे लोइरे करी इंसांग थोंगलबगेने ngasidi nga oina thongle ha nga thongle haiba onthokna hawranida aidi hawjik mak hekta sak namlakle he mangolda amuk sat kakhatle ho sak lambirabadi chathokpiro aina sakka loinamak thiraga thamlamlabane imungda sangi mana hana thiduna thamlamba sak saruk adu magi nupina thiduna thamlamba sak sarukni haina khanduna haraungna saramme nupi नंगी इंसांग सिदी ओथोकना हाउख्रेदा असुमना हाउबदी अइदी अमुक्ता हेक साखिद्री मतौ असुमना तोंबा मथंता नुपी अमुक्सा नुपा अमुक्सा उना साबा नुपी अदुकी वाखलदा अंगाउबा अमगी मतौगुम लैरम्मे नोंगमा नोंगमगी मतमसु हौखी उगी नुपी अदुबसु महाकना लूना साना तौजरम्मे महाकपु मागी नुपी असेंगबनी हाइना खंदुना मागीदमक फजब फजबा मागी मफी मरोल कयामरुम लैरकलम्मे अदुगा असा अथक्सु अहाव अहावबा मयाम अमा लैरकलम्मे उगी नुपी अदुगी ममांगता लेप्तुना महाकना हाइरम्मे अइना नंगीदमक आदगी फी अमा लैरकपनी मसी पाम्ब्रा येंगो उगी नुपी असिदा महाकना उतलिबा मतौ नुंगसीना लोइना बिरिबा मतौ असि तसिंगना अंगकपनी नोंगमदी तोंबना हिदिंगा ललोनबा चलुरगा यामना वाना मयोमदा हलकलम्मे वाबसु वाबना लोइरे चाकसु लांबना लोइरे चाक अमुक थोंगनी खनबदा अतनबा अमा फावरेदा अइदे असुमना हाइदुना चाखुमदा चंगलम्मे चाखुमदा चंगदुना येंगलुबदा चागुपना चाक उपतुना लैरंबा थेंगनरम्मे इ करी मतौनो कदाइदगी चाक चाकलुकनो अकोइबा अदुदा कोयंग येंगे कनासु लैबा उदे चाकलुक अदुदा अमुक येंगदुना खंग्रेदा तौरिबसे चाकनगा लांबने हेक्ता चारगेदा चाक अदु चारम्मे मथेल खुदिंगमक लोइनमक हाउरम्मे मबुक पेना चाथोई कादा चंगदुना लैरिबा उगी नुपी अदुदा अमुक येंगदुना मथंता वारी साजै असुमना महाकना थबक चथोकलुरगा हंजिलकपा खुदिंगदा चाक इंसांग थोंगदुना थंबिरंबा अदुगा इमुंग मनुंगी थबक इनखांग सिट नाना लोइसिंदुना थमलंबा असि महाकना इतत ततना थेंगनरम्मे मसिदा महाक तसेंगना अंगकपा अमा हाइबदु ओइरम्मे नोंगमदी महाकना खल्ले करिनोने अइगी इमुंगसिदा तौरमलिबा मतौ असिबु चाकसु अदुम थोंगलंबा अइगी फिरोलसु अदुम सुरंबा अदुगा इमुंगी थबक इनखांगसु अदुम लोइसिलंबा खंग्रेदा अइ युम असिदा अइ लेत्रिङैदा कनाबु चंगदुना असुमना तौरिबनो असुक कुइना लेरकपा असिदा नोंगमता असुमना तौबा थेंगनद्रिबनी थबक हलकपगी वागा वाबने धारी सिदा ngaihaktadum famkhigeda asi haiduna dhari da famthai sor sangna hondoklaga mahausagi mataugum imungda mai onsilaga mathanta wa ngangba adumaina tauramme taribra nupi nangbu sak loirabro masida ikhang khangaudana imungdagi nupi amagi khonjelda asumna khumlaklamme ho loijare khonjel se tabada tomba ngakpana loikre I kanano haujiki dubo kana oirabano nupi amagi makholni kanabu oriba jakno hanadi mahakna asumaina hairaga amuk imungda sensinduna nupi gi maungda loijare haina khumjabane adubu ngasidi nupi amana oina khumlakle masida mahak yamna ngakna kanano haibadu yenglage khanduna imungda phat changsilamme koyang yenglamme ipa ipusingna hainaba wafam ama lei madudi ningbabu kalabadi laina tamba ama lei madumak tombagi mafamda ngasi thoklare sakhumda sangduna yengluba matamdadi masak matau yamna phajakhrabi nupi amana sakhumda phamduna leiramba ure tomba yamna henna ngaklammi mahak
nupi aduda munna yengduna hanglamme. Nahakpu kana oirabano? Masida nupi aduna mong hadana khummi. Sak loijare, hana saithabiruro. Aina maningda ising maising thaurang tawduna thamlamlabani. Ai sak semjaramlage. Tomba makok ngawi, wakhal khanna maningda thokduna saitharure. Saithaba loireduna amuk sakhumda sanglaktuna phamlamme. Nupi aduna sak semle. Tomba sak saramme. Mamit aniduna phalap nakanda phamliba nupi aduda yenglamme. Aduga mapukningda asumna khalle. Masigi nupi asidi aigi lukhumda aina thamba una saba nupi adugi masakka onthokna manakreda. Sibu aigi wakhal narane. Onthokna mandi manaida. Mapukningda singnaman khaduna sak saribadu mapung phadringaida haijaramme. Masibu aigi lukhumda aina thamba ugi nupidu amukta lairibra haidana hana yenglukhigeda. Asi haiduna phuk hawatuna magi ka tamna chalamme. Magi ka aduda yengluba matamdadi mana thamlamba ugi nupi adu leiramdre. Leiramdedana sidi kadai satkraba? Koirei leiduna yengbada thifam khanglamde. Sakhumda amuk phat changduna lairiba nupi aduda yengduna hairamme. Nahak kanano haibadu sengna amukta hayu. Nupi adu hagwalaktuna asumna hairakhi. Nahakna singnaribado asumbani. Aise atai kana natte nahakki nupini. Wafamsi taruvada amukka hena tomba ngaglamme. Nangbu aigi nupi. Mani. Aise nahakki nupini. Nahakki una saba nupi aduni aise. Asumna asengba masak khanglakpa asida tomba haraubana loikre. Haraubana koisong hek songlamme. Asumna chaba thakpagi sebasu magi nupi asina loina hek tawramme. Mahakna hek pamjaba haibadu thokle. Asumna mahakna yamna nungaina leiraklamme. Nongmadi lambida thengnaba leikaigi mi amana mangonda hanglakhi. Itaw bu sak sabirabro? Tombana khummi. Sare. Aigi nupina uti thongi. Yamna hawkhre. Karinoda, kadaidagi nangi nupino? Nangbu ngaurabro? Itaw, aigi nupi lai kaino? Karam kanda lairiba? Natte nangbu karam kanda luhongkhibage? Nupi phangdadana pakhang ariba oiraga lairiba nahaknabu? Adumaina kainadi yamna hainuda itaw. Hana nupi phanglamdabasu ho haujikti phangle. Aigi nupiga aikhoi ani yamna nungaina leijari. Masidi sananamak ngauredana. Nupi phangmandadana ngauriba. Itaw, nupi phangdaba haibado hainu wani. Haujiksu aina tholaklibase aigi nupigi phanek phajaba amatang leibirugi haidana thoraklibani. Itaw, tasengna nahak ngaure. Ngauba haibabu lambi tare. Asumna hairamduna nupa adu chatkiramme. Tombana haije. Masigi nupasibu karinone? Aina aigi nupi leire hairaga mana asuk amna thajadriba sibo. Asumna tombana lambi lamkhangda thengnaba magi marup mapangsingda mahakki nupi leire haibagi maongda wari adum saramme. Adubu kana amatana mahakki wafamsi thajaramde. Thajabagi mahutta tombasi tasengna ngaure hainaramme. Madu phana oidunasu makhoina phana adumna haijaba tarabasu tombana karisu nasungbiramde. Magi nupi aduga yamna nungaina adum leiramme. Nongmadi usuba mataw modhugi manakta satuna wari saramme. Itaw, nangna sabiba aigi ugi nupido haujikti tasengna taibangmi ama haibado oire. Taibangmi oina thoklaktuna aigi seba tawduna aikhoi ani punna yum aduda nungaina leire. Itaw, ai yamna nungairebu. Aigi mapok asida itawgi singba ngamlaroidaba asauba laman amasu tonsinjare. Ai itawbu hainingai leitana thagatcharibanine. Wafamsi tabada modhu ngaglamme. Tombana hariba wadu thajaba ngamde. Karinoda itaw, nahakna hariba wasibu una saba mibu taibang mi asengba oli hariba sibu
ꯑꯩꯗꯤ ꯀꯌꯥ ꯊꯥꯖꯕ ꯑꯣꯏꯗꯦꯀꯣ ꯇꯣꯝꯕꯅ ꯍꯥꯏꯔꯝꯃꯤ ꯏꯇꯥꯎ ꯑꯩ ꯈꯪꯏ ꯑꯩꯅ ꯍꯥꯏꯔꯤꯕ ꯋꯥ ꯑꯁꯤꯗ ꯅꯪ ꯊꯥꯖꯔꯣꯏ ꯍꯥꯏꯕꯁꯦ ꯀꯅꯥ ꯑꯃꯠꯇꯅꯁꯨ ꯊꯥꯖꯈꯤꯕ ꯂꯩꯇꯦ ꯑꯗꯨꯕꯨꯅꯦ ꯑꯩꯅ ꯍꯥꯏꯔꯤꯕ ꯋꯥꯁꯦ ꯇꯁꯦꯡꯅ ꯑꯆꯨꯝꯕꯅꯤꯅꯦ ꯐꯔꯦ ꯐꯔꯦ ꯑꯗꯨꯗꯤ ꯍꯧꯖꯤꯛꯃꯛ ꯍꯦꯛꯇ ꯑꯩꯈꯣꯏ ꯑꯅꯤ ꯅꯈꯣꯏꯗ ꯆꯠꯁꯤ ꯑꯗꯨꯒ ꯅꯪꯒꯤ ꯅꯨꯄꯤ ꯂꯩꯔꯦ ꯍꯥꯏꯕꯗꯣ ꯌꯦꯡꯂꯨꯁꯤ ꯑꯁꯨꯝꯅ ꯍꯥꯏꯅꯗꯨꯅ ꯃꯈꯣꯏ ꯑꯅꯤ ꯊꯣꯔꯛꯂꯝꯃꯤ ꯋꯥꯔꯤ ꯁꯥꯅꯗꯨꯅ ꯇꯣꯝꯕꯒꯤ ꯃꯌꯨꯝ ꯇꯝꯅ ꯆꯠꯂꯝꯃꯤ ꯇꯣꯝꯕꯗꯤ ꯌꯥꯝꯅ ꯍꯔꯥꯎꯖꯩ ꯃꯌꯨꯝ ꯍꯦꯛ ꯌꯧꯕꯒ ꯃꯥꯒꯤ ꯅꯨꯄꯤꯕꯨ ꯀꯧꯔꯛꯂꯝꯃꯤ ꯍꯣ ꯇꯥꯔꯤꯕ꯭ꯔꯣ ꯅꯨꯄꯤ ꯈꯨꯝꯂꯛꯇꯦ ꯃꯗꯨꯗ ꯃꯣꯙꯨꯅ ꯍꯥꯏꯔꯝꯃꯤ ꯈꯨꯝꯂꯛꯇ꯭ꯔꯤꯕꯁꯤꯗꯤ ꯏꯇꯥꯎ ꯅꯠꯇꯦ ꯅꯪꯒꯤꯁꯤꯕꯨ ꯐꯥꯒꯤ ꯇꯧꯔꯤꯕ ꯀꯥꯏꯗꯨꯔꯣ ꯏꯍꯦ ꯑꯁꯦꯡꯕꯅꯤꯃꯤ ꯏꯇꯥꯎ ꯑꯩꯅ ꯍꯥꯏꯔꯤꯕꯁꯦ ꯃꯥ ꯍꯧꯖꯤꯛ ꯆꯥꯛꯈꯨꯝꯗ ꯁꯣꯏꯗꯅ ꯆꯥꯛ ꯊꯣꯡꯂꯝꯅꯤ ꯂꯥꯎ ꯆꯥꯛꯈꯨꯝꯗ ꯆꯪꯁꯤ ꯑꯁꯨꯝꯅ ꯍꯥꯏꯗꯨꯅ ꯃꯈꯣꯏ ꯑꯅꯤ ꯆꯥꯛꯈꯨꯝꯗ ꯆꯪꯉꯤ ꯆꯥꯛꯈꯨꯝ ꯑꯗꯨꯗ ꯆꯪꯗꯨꯅ ꯌꯦꯡꯂꯨꯕ ꯃꯇꯝꯗꯗꯤ ꯃꯁꯛ ꯃꯇꯧ ꯌꯥꯝꯅ ꯐꯖꯕꯤ ꯅꯨꯄꯤ ꯑꯃꯅ ꯆꯥꯛ ꯑꯦꯟꯁꯥꯡ ꯊꯣꯡꯗꯨꯅ ꯂꯩꯔꯝꯕ ꯎꯔꯦ ꯃꯗꯨ ꯎꯕꯗ ꯃꯣꯙꯨꯗꯤ ꯆꯥꯅꯅꯃꯛꯀꯤ ꯉꯛꯈ꯭ꯔꯦ ꯑꯦ ꯃꯁꯤꯗꯤ ꯑꯁꯦꯡꯕꯅꯤꯗꯅ ꯎꯅ ꯁꯥꯕ ꯅꯨꯄꯤꯅꯕꯨ ꯇꯥꯏꯕꯪ ꯃꯤ ꯑꯁꯦꯡꯕꯒꯤ ꯑꯣꯟꯕ ꯃꯇꯨꯡꯗ ꯃꯣꯙꯨ ꯄ꯭ꯔꯞ ꯆꯠꯈ꯭ꯔꯦ ꯃꯌꯨꯝ ꯍꯦꯛ ꯌꯧꯕꯒ ꯃꯍꯥꯛ ꯋꯥꯈꯜ ꯀꯌꯥ ꯇꯧꯏ ꯐꯝꯅ ꯋꯥꯈꯜ ꯈꯜꯂꯤ ꯃꯁꯤꯕꯨ ꯀꯔꯝꯅ ꯑꯣꯏꯊꯣꯛꯂꯤꯕꯅꯣ ꯎꯅ ꯁꯥꯕ ꯃꯤꯇꯝ ꯑꯃꯅ ꯑꯁꯦꯡꯕ ꯇꯥꯏꯕꯪ ꯃꯤ ꯑꯣꯟꯕ ꯑꯩꯗꯤ ꯇꯁꯦꯡꯅ ꯉꯛꯂꯦ ꯐꯩ ꯇꯥꯏꯕꯪ ꯃꯤ ꯑꯣꯟꯕ ꯃꯍꯥꯛ ꯑꯁꯤ ꯑꯩꯅ ꯁꯥꯕꯅꯤ ꯑꯗꯨꯅ ꯎꯒꯤ ꯃꯤꯇꯝ ꯑꯁꯤ ꯑꯩꯅ ꯑꯃꯨꯛ ꯆꯂꯥꯛ ꯇꯧꯗꯨꯅ ꯏꯇꯥꯎ ꯇꯣꯝꯕꯗꯒꯤ ꯂꯧꯔꯒꯦ ꯑꯗꯨꯒ ꯑꯩꯒꯤ ꯅꯨꯄꯤ ꯑꯣꯏꯅ ꯌꯨꯝ ꯑꯁꯤꯗ ꯊꯝꯂꯒꯦ ꯑꯩꯈꯣꯏ ꯑꯅꯤ ꯂꯩꯃꯤꯟꯅꯔꯒꯦ ꯑꯁꯨꯝꯅ ꯃꯥꯒꯤ ꯃꯄꯨꯛꯅꯤꯡꯗ ꯐꯠꯇꯕ ꯋꯥꯈꯜ ꯈꯟꯕ ꯍꯧꯔꯛꯂꯦ ꯋꯥꯈꯜ ꯈꯟꯗꯨꯅ ꯂꯩꯔꯤꯉꯩ ꯃꯥꯒꯤ ꯅꯨꯄꯤ ꯂꯩꯃꯅ ꯍꯥꯏꯔꯛꯂꯝꯃꯤ ꯍꯣ ꯇꯥꯕꯤꯔꯤꯕ꯭ꯔꯣ ꯁꯦꯜ ꯈꯔꯇ ꯄꯤꯕꯤꯌꯣ ꯀꯩꯊꯦꯜꯗ ꯏꯟꯁꯥꯡ ꯅꯥꯄꯤ ꯂꯩꯔꯨꯒꯦ ꯍꯩꯃ ꯑꯩꯅ ꯍꯥꯏꯔꯤꯕꯁꯤꯒ ꯑꯃꯠꯇ ꯇꯥꯗꯈꯩ ꯎꯪꯗꯨꯅ ꯑꯗꯨꯝ ꯂꯩꯌꯦ ꯍꯣ ꯃꯈꯣꯏ ꯄꯥꯕꯨꯡ ꯇꯥꯕꯤꯔꯤꯕ꯭ꯔꯣ ꯃꯁꯤꯗ ꯃꯣꯙꯨ ꯃꯃꯥꯏ ꯁꯠ ꯑꯣꯟꯊꯣꯛꯇꯨꯅ ꯋꯥ ꯀꯟꯅ ꯍꯥꯏꯔꯝꯃꯤ ꯍꯥꯏ ꯅꯪ ꯍꯧꯖꯤꯛꯃꯛ ꯅꯆꯥꯁꯤ ꯄꯨꯗꯨꯅ ꯅꯄꯥꯝꯗ ꯆꯠꯂꯣ ꯑꯩ ꯅꯪꯒ ꯂꯩꯃꯤꯟꯅꯕ ꯄꯥꯝꯗ꯭ꯔꯦ ꯑꯦ ꯀꯔꯤ ꯋꯥꯅꯣ ꯅꯪꯅ ꯍꯥꯏꯔꯤꯕꯗꯨꯕꯣ ꯑꯩꯕꯨ ꯀꯔꯤꯒꯤ ꯏꯄꯥꯝꯗ ꯆꯠꯇꯧꯔꯤꯕꯅꯣ ꯋꯥ ꯃꯈꯥ ꯇꯥꯅꯨ ꯅꯨꯄꯤ ꯍꯧꯖꯤꯛꯃꯛ ꯅꯆꯥꯒ ꯄꯨꯟꯅ ꯆꯠꯈ꯭ꯔꯣ ꯑꯩ ꯉꯝꯂꯣꯏꯀꯣ ꯉꯝꯗꯕ ꯌꯥꯔꯣꯏꯅꯦ ꯑꯩ ꯍꯧꯖꯤꯛ ꯅꯨꯄꯤ ꯑꯃ ꯌꯨꯝ ꯑꯁꯤꯗ ꯄꯨꯔꯛꯂꯒꯗꯕꯅꯤ ꯃꯁꯛ ꯃꯇꯧ ꯌꯥꯝꯅ ꯐꯖꯕ ꯅꯨꯄꯤꯅꯤ ꯃꯍꯥꯛꯀ ꯑꯩꯒ ꯌꯨꯝ ꯑꯁꯤꯗ ꯄꯨꯟꯅ ꯂꯩꯔꯒꯗꯕꯅꯤ ꯅꯪ ꯆꯠꯂꯣ ꯑꯁꯨꯝꯅ ꯍꯥꯏꯗꯨꯅ ꯃꯇꯨ ꯃꯆꯥ ꯑꯗꯨꯕు ꯅꯝꯗꯨꯅ ꯃꯌꯨꯝꯗꯒꯤ ꯇꯥꯟꯊꯣꯛꯈꯤ ꯍꯧꯖꯤꯛꯇꯤ ꯑꯩꯒꯤ ꯏꯇꯨ ꯏꯆꯥꯁꯨ ꯑꯩꯅ ꯇꯥꯟꯊꯣꯛꯈ꯭ꯔꯕꯅꯤꯅ ꯇꯥꯏꯕꯪ ꯃꯤ ꯑꯣꯟꯕ ꯉꯝꯕ ꯎꯒꯤ ꯃꯤꯇꯝꯗꯨ ꯍꯌꯦꯡꯃꯛ ꯆꯠꯇꯨꯅ ꯑꯩꯒꯤ ꯏꯇꯥꯎꯗꯒꯤ ꯂꯧꯔꯨꯔꯒꯦ ꯑꯁꯨꯝꯅ ꯈꯟꯗꯨꯅ ꯅꯣꯡ ꯉꯥꯟꯕ ꯌꯥꯝꯅ ꯋꯥꯅ ꯉꯥꯏꯔꯝꯃꯤ ꯅꯣꯡ ꯍꯦꯛ ꯉꯥꯟꯕꯒ ꯃꯇꯥꯎ ꯇꯣꯝꯕꯒꯤ ꯃꯌꯨꯝꯗ ꯄ꯭ꯔꯞ ꯆꯠꯂꯝꯃꯤ ꯏꯇꯥꯎ ꯑꯩ ꯋꯥ ꯑꯃꯠꯇ ꯍꯥꯏꯒꯦ ꯇꯣꯝꯕꯅ ꯈꯨꯝꯃꯤ ꯀꯔꯤ ꯋꯥ ꯑꯣꯏꯔꯕꯅꯣ ꯍꯥꯏꯌꯨꯅꯦ ꯏꯇꯥꯎ ꯁꯨꯝꯗꯧꯕꯅꯤ ꯅꯍꯥꯛꯀꯤ ꯅꯨꯄꯤꯁꯦ ꯌꯥꯝꯅꯁꯨ ꯐꯖꯔꯦ ꯑꯗꯨꯕꯨ ꯍꯧꯖꯤꯛ ꯐꯖꯔꯤꯕꯁꯤꯒꯤ ꯃꯊꯛꯇ ꯑꯃꯨꯛꯀ ꯍꯦꯟꯅ ꯐꯖꯅꯕ ꯑꯩ ꯑꯃꯨꯛꯇꯪ ꯅꯤꯡꯊꯤꯅ ꯁꯦꯝꯕꯤꯈꯤꯒꯦ ꯑꯦ ꯌꯥꯏꯅꯦ ꯏꯇꯥꯎ ꯅꯪꯅꯕꯨ ꯐꯖꯅ ꯁꯦꯝꯕꯤꯅꯤ ꯍꯥꯏꯔꯕꯗꯤ ꯄꯨꯈꯣ ꯑꯁꯨꯝꯅ ꯃꯇꯥꯎ ꯇꯣꯝꯕꯅ ꯌꯥꯔꯛꯂꯕꯗ ꯃꯣꯙꯨꯅ ꯎꯅ ꯁꯥꯕ ꯅꯨꯄꯤ ꯑꯗꯨ ꯑꯃꯨꯛ ꯊꯥꯡꯗꯨꯅ ꯃꯌꯨꯝꯗ ꯄꯨꯈꯤ ꯃꯌꯨꯝꯗ ꯃꯍꯥꯛꯄꯨ ꯐꯖꯅ ꯊꯝꯕꯤꯔꯝꯃꯤ ꯇꯥꯏꯕꯪ ꯃꯤ ꯑꯃ ꯑꯣꯜꯂꯛꯄ ꯉꯥꯏꯔꯝꯃꯤ ꯑꯗꯨꯕꯨ ꯇꯥꯏꯕꯪ ꯃꯤꯗꯤ ꯁꯨꯛꯑꯣꯟ ꯍꯦꯛ ꯑꯣꯜꯂꯛꯂꯝꯗꯦ ꯀꯔꯤꯅꯣꯅꯦ ꯃꯁꯤꯒꯤ ꯎꯒꯤ ꯅꯨꯄꯤ ꯑꯁꯤꯕꯨ ꯇꯥꯏꯕꯪ ꯃꯤ ꯁꯨꯛꯑꯣꯟ ꯑꯣꯜꯂꯛꯇ꯭ꯔꯤꯕ ꯑꯁꯤꯕꯨ ꯀꯔꯤ ꯇꯧꯔꯨꯕꯖꯥꯠꯅꯣ ꯎ ꯑꯗꯨꯗ ꯌꯦꯡꯗꯨꯅ ꯑꯃꯨꯛ ꯍꯥꯏꯔꯝꯃꯤ ꯍꯦ ꯅꯨꯄꯤ ꯀꯔꯤꯒꯤꯅꯣ ꯅꯪꯅ ꯎꯒꯤ ꯁꯛꯇꯝꯗ ꯑꯗꯨꯝ ꯂꯩꯔꯤꯕꯁꯦ ꯅꯍꯥꯛ ꯇꯥꯏꯕꯪ ꯃꯤ ꯑꯣꯜꯂꯣ ꯃꯁꯛ ꯐꯖꯕꯤ ꯅꯨꯄꯤ ꯑꯃ ꯑꯣꯜꯂꯣ ꯑꯗꯨꯒ ꯑꯩꯈꯣꯏꯅꯤ ꯄꯨꯟꯅ ꯅꯨꯡꯉꯥꯏꯅ ꯌꯨꯝ ꯑꯁꯤꯗ ꯂꯩꯃꯤꯟꯅꯔꯁꯤ ꯑꯁꯨꯝꯅ ꯎꯒꯤ ꯃꯤꯇꯝ ꯑꯗꯨꯅ ꯇꯥꯏꯕꯪ ꯃꯤ ꯑꯣꯜꯂꯛꯄ ꯃꯍꯥꯛꯅ ꯈꯧꯔꯥꯡꯅ ꯉꯥꯏꯖꯔꯝꯃꯤ ꯑꯁꯨꯝꯅ ꯉꯥꯏꯔꯛꯄ ꯑꯁꯤꯗ ꯅꯨꯃꯤꯠ 7-8 ꯍꯧꯖꯤꯟꯈ꯭ꯔꯦ ꯑꯗꯨꯕꯨ ꯎꯒꯤ ꯃꯤꯇꯝ ꯑꯗꯨꯗꯤ ꯇꯥꯏꯕꯪ ꯃꯤ ꯑꯣꯜꯂꯛꯄ ꯂꯩꯈꯤꯗ꯭ꯔꯦ ꯃꯇꯥꯡ ꯑꯁꯤꯗ ꯃꯣꯙꯨꯒꯤ ꯃꯃꯥꯟꯅꯕ ꯑꯃ ꯂꯥꯛꯇꯨꯅ ꯍꯥꯏꯔꯝꯃꯤ ꯏꯇꯥꯎ ꯀꯔꯤꯒꯤꯅꯣ ꯅꯪꯅ ꯅꯪꯒꯤ ꯅꯨꯄꯤꯒ ꯈꯥꯏꯅꯩ ꯍꯥꯏꯔꯤꯕꯁꯤꯕꯣ ꯅꯆꯥꯗꯨꯁꯨ ꯌꯥꯎꯈꯤ ꯍꯥꯏꯅꯦ ꯆꯨꯝꯕ꯭ꯔꯣ
ꯆꯨꯝꯃꯤ ꯀꯔꯤ ꯃꯔꯝꯒꯤ ꯈꯥꯏꯅꯔꯤꯕ ꯃꯔꯝ ꯂꯩ ꯏꯇꯥꯎ ꯃꯔꯝꯗꯨꯅꯤꯅꯦ ꯑꯩꯅ ꯇꯥꯅꯤꯡꯂꯤꯕꯁꯦ ꯀꯔꯤ ꯃꯔꯝꯒꯤ ꯅꯇꯨ ꯅꯁꯥꯒ ꯈꯥꯏꯅꯔꯤꯕꯅꯣ ꯀꯣꯟꯅ ꯈꯪꯂꯛꯀꯅꯤ ꯑꯩ ꯍꯧꯖꯤꯛ ꯊꯕꯛ ꯃꯌꯥꯝ ꯑꯃ ꯃꯊꯪ ꯇꯧꯒꯗꯕ ꯋꯥꯠꯂꯤ ꯏꯇꯥꯎ ꯌꯦꯡꯕꯗ ꯀꯜꯂꯨ ꯀꯣꯟꯅ ꯇꯞꯅ ꯑꯁꯨꯝ ꯈꯪꯂꯛꯀꯅꯤꯗ ꯃꯥꯒꯤ ꯃꯇꯧ ꯑꯁꯤꯗ ꯑꯃꯨꯛꯁꯨ ꯍꯥꯏꯔꯛꯂꯝꯃꯤ ꯏꯕꯣ ꯅꯪꯒꯤ ꯅꯇꯧꯁꯦ ꯑꯩꯗꯤ ꯁꯨꯝ ꯆꯤꯡꯅꯔꯛꯂꯦꯗ ꯅꯪꯁꯤ ꯅꯨꯄꯤ ꯑꯃ ꯄꯨꯁꯤꯜꯂꯛꯀꯗꯕ ꯃꯥꯜꯂꯦ ꯑꯗꯨꯅ ꯅꯍꯥꯛꯀꯤ ꯅꯨꯄꯤ ꯅꯍꯥꯛꯀꯤ ꯅꯆꯥ ꯇꯥꯟꯊꯣꯛꯈꯤꯕ ꯅꯠꯇ꯭ꯔꯣ ꯑꯁꯨꯝꯅꯒ ꯍꯥꯏꯔꯛꯄ ꯑꯁꯤꯗ ꯃꯣꯙꯨ ꯈꯨꯝꯐꯝ ꯈꯪꯂꯝꯗꯦ ꯅꯨꯄꯥ ꯑꯗꯨꯅ ꯑꯃꯨꯛ ꯍꯥꯏꯔꯝꯃꯤ ꯍꯣꯏꯗ ꯅꯨꯄꯤ ꯑꯅꯤ ꯂꯣꯟꯕꯕꯨ ꯀꯔꯤ ꯀꯥꯏꯕꯒꯦ ꯂꯣꯜꯂꯨ ꯌꯥꯏ ꯑꯗꯨꯕꯨ ꯑꯩꯗꯤ ꯈꯛ ꯂꯣꯟꯖꯔꯣꯏꯀꯣ ꯅꯨꯄꯤ ꯑꯅꯤ ꯂꯣꯟꯕ ꯀꯥꯏꯗꯨꯗꯤ ꯌꯥꯝꯅ ꯀꯤꯖꯩ ꯃꯊꯪꯒꯤ ꯅꯨꯃꯤꯠꯅꯤ ꯌꯨꯝꯊꯪꯅꯕꯒꯤ ꯃꯅꯦ ꯇꯣꯝꯕꯤꯅ ꯑꯃꯨꯛ ꯍꯥꯏꯔꯝꯃꯤ ꯍꯥꯏ ꯏꯕꯨꯡꯉꯣ ꯅꯪꯕꯨ ꯑꯗꯨꯝꯅ ꯇꯧꯅꯨ ꯀꯩꯗꯧꯕꯒꯦ ꯃꯃꯥ ꯃꯆꯥꯗꯣ ꯌꯥꯝꯅ ꯊꯨꯅ ꯀꯧꯕꯤꯔꯨꯁꯣ ꯏꯪꯅ ꯆꯤꯛꯅ ꯄꯥꯟꯕ ꯌꯨꯝꯕꯥꯜ ꯑꯁꯤꯗ ꯅꯪꯅ ꯑꯁꯨꯝꯅ ꯀꯥꯡꯈꯣꯡ ꯆꯥꯏꯅꯅꯕ ꯍꯣꯠꯅꯔꯤꯕꯁꯤꯕꯨ ꯀꯔꯤꯒꯤꯅꯣ ꯍꯥꯏꯕꯅꯦ ꯃꯁꯤ ꯐꯠꯇꯦꯀꯣ ꯍꯧꯖꯤꯛꯃꯛ ꯆꯠꯂꯒ ꯃꯃꯥ ꯃꯆꯥꯗꯣ ꯀꯧꯕꯤꯔꯨꯁꯣ ꯏꯅꯦ ꯀꯔꯤꯅꯣꯗ ꯃꯃꯥ ꯃꯆꯥ ꯃꯈꯣꯏ ꯑꯅꯤꯗꯣ ꯑꯩꯅ ꯌꯨꯝ ꯑꯁꯤꯗ ꯂꯩꯕ ꯌꯥꯔꯔꯣꯏ ꯍꯥꯏꯗꯅ ꯇꯥꯟꯈ꯭ꯔꯕꯅꯤ ꯑꯩꯅ ꯇꯥꯟꯈ꯭ꯔꯕꯗꯨꯕꯨ ꯀꯔꯝꯅ ꯑꯃꯨꯛ ꯀꯧꯔꯨꯗꯧꯔꯤꯕꯅꯣ ꯀꯧꯔꯣꯏ ꯃꯄꯥꯝꯗ ꯅꯨꯡꯉꯥꯏꯅ ꯂꯩꯖꯅꯤ ꯍꯥꯏ ꯃꯗꯨꯕꯨ ꯀꯔꯤ ꯋꯥꯈꯜꯅꯣ ꯍꯥꯏꯕꯅꯦ ꯆꯠꯅꯕ ꯌꯥꯕ ꯋꯥꯁꯨ ꯈꯔ ꯉꯥꯡꯉꯨ ꯀꯩꯗꯧꯕꯒꯦ ꯏꯅꯦ ꯃꯁꯦ ꯑꯩꯒꯤ ꯑꯄꯥꯝꯕꯅꯤ ꯑꯩꯒꯤ ꯑꯄꯥꯝꯕꯁꯤꯗ ꯅꯈꯣꯏ ꯀꯅꯥꯃꯠꯇꯅ ꯋꯥ ꯉꯥꯡꯂꯛꯀꯅꯨ ꯍꯩꯃ ꯃꯁꯤꯗꯤ ꯆꯥꯅꯅꯃꯛꯀꯤ ꯉꯥꯎꯔꯦꯗꯅ ꯃꯇꯨ ꯃꯆꯥ ꯑꯁꯤꯕꯨ ꯀꯔꯤꯁꯨ ꯅꯠꯇꯕꯗ ꯍꯦꯛ ꯈꯥꯏꯅ ꯊꯣꯛꯄ ꯉꯝꯃꯤꯕ ꯑꯁꯨꯝꯅ ꯍꯥꯏꯔꯝꯗꯨꯅ ꯇꯣꯝꯕꯤ ꯆꯠꯈꯤꯔꯝꯃꯤ ꯃꯣꯙꯨꯅ ꯈꯜꯂꯤ ꯃꯈꯣꯏꯅ ꯍꯦꯛꯇ ꯈꯪꯁꯨ ꯈꯪꯗꯅ ꯄꯉꯥꯡꯗ ꯉꯥꯡꯉꯤ ꯁꯣꯝꯗꯅ ꯑꯩꯅ ꯈꯜꯂꯤꯕ ꯋꯥꯈꯜꯁꯤꯒ ꯑꯁꯨꯝꯅ ꯅꯨꯃꯤꯠ 5-10ꯅꯤ ꯍꯦꯟꯖꯤꯟꯈ꯭ꯔꯕ ꯐꯥꯎꯕ ꯎ ꯑꯗꯨꯅ ꯃꯤ ꯑꯣꯜꯂꯛꯇ꯭ꯔꯕꯗ ꯎ ꯁꯨꯕ ꯅꯨꯄꯥꯗꯨ ꯃꯍꯧꯁꯥꯗꯤ ꯃꯥꯒꯤ ꯅꯨꯄꯤꯅ ꯁꯦꯕꯥ ꯇꯧꯗꯨꯅ ꯃꯈꯨꯠꯇ ꯍꯥꯝꯗꯨꯅ ꯆꯥꯔꯛꯄꯅꯤ ꯑꯗꯨꯒ ꯃꯥꯒꯤ ꯊꯕꯛ ꯊꯧꯔꯝ ꯑꯌꯥꯝꯕꯁꯨ ꯃꯄꯨꯡ ꯐꯥꯅ ꯉꯝꯁꯤꯜꯂꯛꯇ꯭ꯔꯦ ꯃꯃꯩꯊꯪꯗꯗꯤ ꯃꯥꯅ ꯇꯧꯔꯤꯕ ꯊꯕꯛ ꯑꯗꯨ ꯀꯥꯟꯅꯗ꯭ꯔꯦ ꯍꯥꯏꯅ ꯈꯜꯂꯛꯂꯝꯃꯤ ꯑꯣꯟꯊꯣꯛꯄꯒꯤ ꯃꯇꯧꯅꯤ ꯑꯩꯅ ꯇꯧꯔꯤꯕ ꯊꯕꯛꯁꯤ ꯀꯔꯤꯃꯠꯇ ꯍꯦꯛ ꯀꯥꯟꯅꯗ꯭ꯔꯦ ꯑꯁꯨꯛ ꯀꯨꯏꯕ ꯃꯇꯝ ꯑꯁꯤ ꯃꯤ ꯁꯨꯛꯑꯣꯟ ꯑꯣꯜꯂꯛꯇ꯭ꯔꯦ ꯃꯇꯝꯁꯨ ꯃꯥꯡꯂꯦ ꯁꯦꯜꯁꯨ ꯇꯥꯜꯍꯧꯗꯦ ꯑꯗꯨꯒ ꯑꯩꯒꯤ ꯏꯇꯨ ꯏꯆꯥꯒꯁꯨ ꯀꯥꯏꯅꯔꯦꯗꯣ ꯑꯣꯟꯊꯣꯛꯄꯒꯤ ꯂꯥꯏꯕꯛ ꯍꯥꯏꯕꯗꯨꯅꯤ ꯎꯒꯤ ꯅꯨꯄꯤꯁꯦ ꯏꯇꯥꯎ ꯇꯣꯝꯕꯒꯤ ꯃꯐꯝꯗ ꯄꯤꯗꯗꯤ ꯄꯤꯊꯣꯛꯂꯨꯔꯒꯦ ꯑꯁꯨꯝꯅ ꯈꯟꯗꯨꯅ ꯎꯒꯤ ꯅꯨꯄꯤ ꯑꯗꯨ ꯊꯥꯡꯗꯨꯅ ꯑꯃꯨꯛ ꯃꯇꯥꯎ ꯇꯣꯝꯕꯒꯤ ꯃꯌꯨꯝꯗ ꯄꯨꯔꯛꯂꯝꯃꯤ ꯑꯗꯨꯒ ꯅꯤꯡꯊꯤꯅ ꯁꯦꯝꯖꯤꯜꯂꯕꯅꯤ ꯍꯥꯏꯗꯨꯅ ꯄꯤꯔꯝꯃꯤ ꯃꯇꯝ ꯑꯁꯤꯗ ꯇꯣꯝꯕꯅ ꯃꯣꯙꯨꯗ ꯑꯋꯥꯃꯜ ꯁꯦꯜ ꯈꯔ ꯄꯤꯔꯝꯃꯤ ꯑꯗꯨꯕꯨ ꯃꯣꯙꯨ ꯅꯤꯡꯕ ꯀꯥꯏꯅ ꯈꯨꯝꯂꯛꯂꯝꯃꯤ ꯌꯥꯔꯦ ꯏꯇꯥꯎ ꯑꯩ ꯍꯧꯖꯤꯛ ꯀꯔꯤꯃꯠꯇ ꯍꯦꯛ ꯄꯥꯝꯖꯗ꯭ꯔꯦ ꯀꯔꯥꯝ ꯆꯥꯎꯔꯨꯕ ꯑꯩ ꯉꯁꯤꯗꯤ ꯑꯋꯥꯕ ꯑꯣꯏꯔꯦ ꯏꯇꯨ ꯏꯆꯥ ꯐꯪꯂꯦ ꯀꯥꯏꯅꯔꯦ ꯑꯩ ꯍꯧꯖꯤꯛ ꯋꯥꯕꯅ ꯂꯣꯏꯔꯦ ꯑꯁꯨꯝꯅ ꯍꯥꯏꯔꯝꯗꯨꯅ ꯃꯍꯥꯛ ꯆꯠꯈꯤ ꯃꯣꯙꯨꯅ ꯍꯥꯏꯔꯝꯂꯤꯕ ꯋꯥꯐꯝ ꯑꯗꯨꯗ ꯇꯣꯝꯕ ꯚꯥꯞ ꯇꯥꯔꯝꯗꯦ ꯀꯔꯤꯅꯣꯅꯦ ꯏꯇꯥꯎꯅ ꯍꯥꯏꯔꯝꯂꯤꯕ ꯋꯥ ꯑꯁꯤꯕꯨ ꯑꯩꯕꯨ ꯋꯥꯈꯜꯒ ꯇꯥꯗ꯭ꯔꯦ ꯈꯪꯗ꯭ꯔꯦꯗ ꯇꯧꯔꯤꯕꯁꯦ ꯑꯗꯨꯒ ꯃꯍꯥꯛꯅ ꯐꯖꯅꯕ ꯑꯃꯨꯛ ꯁꯦꯝꯂꯛꯂꯤꯕꯁꯤꯅ ꯀꯗꯥꯏꯗ ꯁꯦꯝꯂꯤꯕ ꯖꯥꯠꯅꯣ ꯑꯁꯤ ꯍꯥꯏꯗꯨꯅ ꯎꯒꯤ ꯅꯨꯄꯤ ꯑꯗꯨꯗ ꯃꯨꯟꯅ ꯌꯦꯡꯉꯤ ꯑꯗꯨꯕꯨ ꯍꯥꯟꯅ ꯂꯩꯈꯤꯕ ꯐꯤꯚꯝꯗꯨꯗꯒꯤ ꯑꯍꯣꯡꯕ ꯑꯃꯠꯇ ꯎꯔꯝꯗꯦ ꯃꯍꯥꯛꯄꯨ ꯌꯦꯡꯗꯨꯅ ꯍꯥꯏꯖꯔꯝꯃꯤ ꯑꯩꯒꯤ ꯅꯨꯄꯤ ꯅꯍꯥꯛ ꯉꯁꯤꯗꯒꯤꯗꯤ ꯑꯩꯒꯤ ꯏꯅꯥꯛ ꯑꯁꯤꯗ ꯂꯦꯡꯗꯅ ꯑꯁꯨꯝ ꯂꯩꯔꯒꯗꯕꯅꯤ ꯅꯪꯅ ꯁꯦꯠ ꯆꯥꯅꯕꯅꯤ ꯍꯥꯏꯗꯨꯅ ꯑꯩꯅ ꯐꯖꯕ ꯐꯤꯔꯣꯜꯒ ꯃꯌꯥꯝ ꯑꯃ ꯂꯩꯗꯨꯅ ꯊꯝꯂꯤꯕꯅꯤ ꯑꯁꯤ ꯍꯥꯏꯗꯨꯅ ꯐꯤ ꯂꯧꯊꯣꯛꯇꯨꯅ ꯎꯠꯂꯤ ꯐꯤꯗꯨ ꯏꯟꯁꯤꯟꯕꯤꯗꯨꯅ ꯍꯥꯏꯔꯝꯃꯤ ꯌꯥꯝꯅ ꯐꯖꯔꯦ ꯅꯪꯕꯨ ꯄꯥꯝꯂꯕ꯭ꯔꯣ ꯑꯩꯗꯤ ꯌꯥꯝꯅ ꯄꯛꯆꯔꯦ ꯍꯥꯏꯅ ꯈꯜꯂꯤ ꯑꯁꯨꯝꯅ ꯋꯥꯈꯜ ꯅꯨꯡꯉꯥꯏꯅ ꯑꯃꯨꯛ ꯎꯅ ꯁꯥꯕ ꯅꯨꯄꯤ ꯑꯗꯨ ꯃꯍꯥꯛꯀꯤ ꯀꯥꯗ ꯄꯨꯁꯤꯜꯂꯝꯃꯤ ꯃꯍꯥꯛꯅ ꯎꯒꯤ ꯅꯨꯄꯤ ꯑꯗꯨꯕꯨ ꯃꯥꯒꯤ ꯂꯨꯈꯨꯝ ꯃꯄꯥꯗ ꯊꯝꯗꯨꯅ ꯌꯦꯡꯗꯨꯅꯇ ꯂꯩꯖꯔꯝꯃꯤ ꯑꯁꯨꯝꯅ ꯑꯃꯨꯛ ꯊꯝꯂꯕꯗ ꯎꯅ ꯁꯥꯕ ꯅꯨꯄꯤ ꯑꯗꯨ ꯃꯍꯧꯁꯥꯒꯨꯝ ꯑꯃꯨꯛ ꯇꯥꯏꯕꯪ ꯃꯤ ꯑꯃ ꯑꯣꯟꯊꯣꯔꯛꯂꯦ ꯅꯨꯄꯤ ꯑꯗꯨꯅ ꯃꯣꯃꯣꯟ ꯇꯧꯔꯗꯨꯅ ꯍꯥꯏꯔꯝꯃꯤ ꯀꯔꯤꯒꯤꯅꯣ ꯅꯪꯅ ꯑꯃꯨꯛ ꯑꯩꯕꯨ ꯃꯤꯉꯣꯟꯗ ꯄꯤꯊꯣꯛꯂꯤꯕ ꯅꯪꯕꯨ ꯁꯥꯕꯤꯔꯤꯕ ꯏꯇꯥꯎꯅ ꯅꯪꯕꯨ ꯍꯦꯟꯅ ꯐꯖꯅꯅꯕ
ꯁꯦꯝꯂꯛꯀꯦ ꯍꯥꯏꯕ ꯑꯗꯨꯗ ꯄꯤꯈꯤꯕꯅꯤ꯫ ꯊꯣꯛꯈꯤꯕ ꯊꯧꯗꯣꯛ ꯄꯨꯝꯅꯃꯛ ꯂꯣꯠꯁꯤꯟꯗꯨꯅ ꯎꯒꯤ ꯅꯨꯄꯤ ꯑꯗꯨꯅ ꯍꯥꯏꯔꯛꯂꯝꯃꯤ꯫ ꯐꯔꯦ, ꯍꯟꯗꯛꯅ ꯍꯟꯗꯛ ꯑꯣꯏꯈ꯭ꯔꯦ꯫ ꯃꯇꯨꯡꯗꯗꯤ ꯑꯃꯨꯛ ꯍꯟꯅ ꯑꯩꯕꯨ ꯀꯅꯥꯒꯨꯝꯕ ꯑꯃꯠꯇꯗ ꯄꯤꯊꯣꯛꯂꯒꯅꯨꯀꯣ꯫ ꯇꯣꯝꯕ ꯃꯉꯛ ꯅꯣꯝꯗꯨꯅ ꯍꯣꯏ ꯄꯤꯊꯣꯛꯂꯔꯣꯏ ꯍꯥꯏꯔꯝꯃꯤ꯫ ꯀꯔꯤꯒꯨꯝꯕ ꯅꯪꯅ ꯑꯩꯕꯨ ꯃꯤꯉꯣꯟꯗ ꯍꯦꯛ ꯄꯤꯊꯣꯛꯂꯕ ꯑꯩ ꯑꯃꯨꯛ ꯍꯟꯅ ꯑꯁꯨꯝꯅ ꯇꯥꯏꯕꯪ ꯃꯤ ꯑꯣꯜꯂꯛꯂꯔꯣꯏ꯫ ꯑꯁꯨꯝꯅ ꯆꯥꯛꯈꯨꯝꯗ ꯆꯪꯗꯨꯅ ꯆꯥꯛ ꯊꯣꯡꯂꯝꯃꯤ꯫ ꯆꯥꯛ ꯊꯣꯡꯕ ꯂꯣꯏꯔꯗꯨꯅ ꯃꯈꯣꯏ ꯑꯅꯤ ꯄꯨꯟꯅ ꯆꯥꯃꯤꯟꯅꯩ꯫ ꯑꯁꯨꯝꯅ ꯍꯤꯗꯤꯡꯒꯥ ꯂꯂꯣꯟꯕ ꯅꯨꯄꯥ ꯑꯁꯤꯅ ꯅꯤꯡꯕ ꯀꯟꯕꯗꯒꯤ ꯂꯥꯏꯅ ꯇꯝꯕ ꯑꯃ ꯍꯥꯏꯕꯗꯨ ꯑꯣꯏꯔꯗꯨꯅ ꯅꯨꯡꯉꯥꯏ ꯌꯥꯏꯐꯅ ꯄꯥꯟꯈꯤꯔꯝꯃꯤ꯫ ꯁꯣꯝꯗꯅ ꯃꯣꯗꯨ ꯅꯤꯡꯕ ꯀꯥꯏꯔꯦ꯫ ꯃꯥꯒꯤ ꯅꯨꯄꯤ ꯃꯥꯒꯤ ꯃꯆꯥ ꯀꯧꯕ ꯆꯠꯂꯨꯕꯗ ꯌꯥꯔꯛꯇ꯭ꯔꯦ꯫ ꯙꯥꯔꯤ ꯑꯗꯨꯗ ꯃꯍꯥꯛ ꯐꯝꯗꯨꯅ ꯂꯩ꯫ ꯃꯥꯒꯤ ꯅꯨꯄꯤꯅ ꯍꯥꯏꯔꯛꯈꯤꯕ ꯋꯥꯐꯝ ꯍꯟꯖꯤꯟ ꯍꯟꯖꯤꯟꯅ ꯃꯍꯥꯛꯀꯤ ꯃꯅꯥꯀꯣꯡꯗ ꯅꯤꯜꯂꯝꯃꯤ꯫ ꯃꯤꯒꯤ ꯃꯄꯣꯠ ꯄꯥꯝꯕ, ꯃꯁꯥꯒꯤ ꯃꯔꯜ ꯃꯁꯛ ꯈꯪꯗꯕ, ꯃꯤꯒꯤ ꯃꯄꯣꯠꯇ ꯃꯤꯇꯥꯒꯟꯕ ꯃꯤ ꯑꯗꯨꯅ ꯑꯋꯥꯕ ꯐꯪꯕ ꯍꯥꯏꯕꯗꯨ ꯑꯣꯏꯗꯨꯅ ꯎ ꯁꯨꯕ ꯅꯨꯄꯥ ꯑꯗꯨ ꯃꯍꯥꯛꯀꯤ ꯅꯨꯄꯤ ꯑꯃꯁꯨꯡ ꯃꯆꯥ ꯀꯥꯏꯅꯈꯤ꯫ ꯑꯗꯨꯒ ꯄꯨꯟꯁꯤꯒꯤ ꯑꯔꯣꯏꯕ ꯇꯥꯡꯀꯛꯇ ꯃꯥꯒꯤꯗꯃꯛ ꯍꯟꯅ ꯌꯦꯡꯕꯗ ꯀꯅꯥ ꯂꯩꯇ ꯋꯥꯅ ꯃꯄꯨꯟꯁꯤ ꯂꯦꯟꯈꯤꯔꯝꯃꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫